ꯍꯧꯖꯤꯛꯀꯤꯗꯣ ꯇꯦꯛꯅꯤꯀꯦꯜ ꯏꯁꯨꯅ ꯃꯔꯝ ꯑꯣꯏꯔꯒ, ꯅꯦꯠꯋꯥꯛꯅ ꯃꯔꯝ ꯑꯣꯏꯔꯒ ꯇꯠꯈ꯭ꯔꯦꯀꯣ꯫ ꯑꯩꯈꯣꯏ ꯃꯤꯅꯤꯠ ꯉꯥꯏꯕꯗ ꯑꯝꯇ ꯍꯥꯏꯌꯣ꯫ ꯃꯤꯅꯤꯠ 15 ꯂꯣꯏ ꯌꯥꯗ꯭ꯔꯒꯗꯤ ꯑꯩꯈꯣꯏ ꯆꯪꯒꯅꯤ꯫ ꯑꯩꯈꯣꯏ ꯍꯧꯖꯤꯛ ꯂꯩꯔꯤꯕ ꯀꯟꯗꯤꯁꯟꯁꯦ ꯑꯩꯈꯣꯏ ꯃꯤ ꯈꯤꯇꯪ ꯌꯦꯡꯉꯤꯒꯦ꯫ ꯑꯩꯈꯣꯏ ꯃꯤꯅꯤꯠ 10ꯃꯨꯛ ꯊꯥꯈ꯭ꯔꯦꯀꯣ꯫ ꯑꯩꯈꯣꯏ ꯃꯩꯇꯩꯒꯤ ꯑꯣꯏꯅ ꯃꯣꯏꯒꯤ ꯂꯝꯁꯨ ꯅꯠꯇꯦ꯫ ꯑꯩꯈꯣꯏ ꯃꯤꯅꯤꯠ 10 ꯃꯅꯨꯡꯗ ꯃꯣꯏ ꯆꯪꯁꯤꯟꯗ꯭ꯔꯒꯗꯤ ꯑꯩꯈꯣꯏ ꯍꯟꯕ ꯂꯩꯔꯔꯣꯏꯀꯣ꯫ ꯆꯪꯁꯤꯜꯂꯅꯤ꯫ ꯆꯪꯁꯤꯟ ꯐꯤꯕꯝꯗ ꯂꯩꯔꯦꯀꯣ꯫ ꯃꯌꯥꯝ ꯁꯤꯌꯔ ꯇꯧꯁꯟꯁꯦ ꯒꯥꯏ꯫ ꯇꯦꯛꯅꯤꯀꯦꯜ ꯏꯁꯨꯅ ꯑꯩꯈꯣꯏ ꯅꯦꯠꯋꯥꯛꯅ ꯃꯔꯝ ꯑꯣꯏꯔꯒ ꯂꯥꯏꯚ ꯇꯠꯂꯦ꯫ ꯑꯩꯈꯣꯏ ꯍꯧꯖꯤꯛ ꯃꯤꯅꯤꯠ 10 ꯊꯥꯔꯤꯀꯣ ꯃꯣꯏꯗ꯫ ꯃꯤꯅꯤꯠ 10 ꯊꯥꯔꯤ, ꯆꯪꯗ꯭ꯔꯒꯗꯤ꯫ ꯑꯁꯤꯅ ꯑꯗꯨꯝ ꯅꯨꯡꯉꯥꯏꯗꯣꯏ ꯁꯔꯨꯛꯄꯨꯗꯤ ꯂꯣꯏꯁꯤꯟꯈꯤꯕꯅ ꯐꯩꯗ ꯄꯨꯂꯞ꯫ ꯑꯗꯨꯝ, ꯍꯥꯏꯗꯤ ꯁꯨꯃꯥꯏꯅ ꯑꯩꯈꯣꯏ ꯃꯩꯇꯩ ꯃꯆꯥ ꯁꯨꯃꯥꯏꯅ ꯋꯥꯅ ꯍꯤꯡꯗꯣꯏ ꯁꯔꯨꯛꯄꯨꯗꯤ ꯊꯥꯡꯒꯩ ꯁꯦꯡꯅ ꯉꯥꯝꯊꯣꯛꯅꯔꯒ ꯃꯣꯏꯅ ꯍꯥꯠꯆꯒꯦ ꯍꯥꯠꯆꯔꯒꯦ ꯑꯗꯨꯝ꯫ ꯑꯗꯨ ꯑꯩꯈꯣꯏ ꯉꯝꯅꯕ ꯀꯥꯈꯠꯂ ꯂꯣꯏꯁꯤꯟꯈꯤꯕ ꯐꯩ꯫ ꯑꯩꯈꯣꯏ ꯁꯤꯔꯦ ꯁꯤ, ꯃꯣꯏ ꯁꯤꯔꯦ ꯁꯤ, ꯂꯣꯏꯁꯟꯅꯕ ꯅꯥꯏꯕ ꯑꯃꯅ ꯐꯕ ꯑꯃ ꯂꯥꯛꯈ꯭ꯔꯦ꯫ ꯑꯗꯨ ꯁꯤꯗꯤ ꯀꯥꯏꯗꯒꯤ ꯌꯦꯡꯉꯣ, ꯏꯁꯥꯒꯤ ꯂꯝꯗ, ꯏꯁꯥꯒꯤ ꯍꯤꯡꯒꯣꯜꯗ, ꯏꯁꯥꯒꯤ ꯀꯩꯅꯣ ꯍꯤꯡꯒꯣꯜ ꯀꯣꯏꯕ ꯉꯝꯃꯛꯇ꯭ꯔꯗꯤ ꯀꯩꯅꯣ ꯑꯣꯏꯗꯣꯏꯁꯦ? ꯀꯩ ꯍꯤꯡꯕꯩ ꯀꯩꯝ ꯀꯥꯟꯗ꯭ꯔꯦ꯫ ꯀꯩꯝ ꯀꯥꯟꯗ꯭ꯔꯦ꯫ ꯌꯦꯡꯉꯣ, ꯀꯩꯁꯨ ꯂꯩꯕ ꯅꯠꯇꯦ꯫ ꯑꯩꯈꯣꯏ ꯂꯝꯗ ꯈꯣꯏꯖꯕꯅꯤ꯫ ꯁꯤ ꯌꯦꯡꯉꯣ, ꯁꯤꯗꯕꯨ ꯁꯦꯟꯇ꯭ꯔꯦꯜ ꯐꯣꯔꯁ ꯑꯣꯏꯔ ꯑꯃ ꯑꯣꯏꯔꯦ꯫ ꯌꯦꯡꯉꯣ, ꯁꯤꯗ ꯑꯩꯈꯣꯏꯒꯤ ꯂꯝꯗ ꯁꯝꯕ ꯑꯣꯏꯖꯕꯅꯤ꯫ ꯃꯣꯏ ꯌꯦꯡꯉꯣ, ꯃꯣꯏꯅ ꯆꯪꯁꯤꯜꯂꯛꯑꯒ ꯐꯥꯎ ꯁꯥꯔꯤꯁꯦ ꯃꯣꯏ ꯌꯨꯝ ꯅꯛꯑꯦꯅꯦ ꯍꯦꯛꯇ꯫ ꯁꯤ ꯃꯣꯏꯒꯤ ꯀꯨꯀꯤ ꯈꯨꯟꯅꯤꯀꯣ꯫ ꯁꯤ ꯃꯣꯏꯅꯗꯤ ꯇꯥꯟꯊꯣꯛ ꯉꯝꯗꯦꯕ꯫ ꯑꯩꯈꯣꯏ ꯏꯁꯥꯒꯤ ꯂꯝꯗꯗꯤ ꯁꯝꯕ ꯈꯣꯏꯖꯔꯦ, ꯀꯨꯀꯤꯅ ꯊꯤꯡꯖꯜꯂꯦ꯫ ꯁꯤ ꯀꯔꯤꯅꯣꯕ? ꯁꯤꯕꯨ ꯀꯔꯤꯅꯣꯕ? ꯀꯔꯤꯅꯣꯕ ꯇꯧꯗꯣꯏꯁꯦ? ꯁꯤꯐꯥꯏ ꯑꯩꯈꯣꯏ ꯇꯥꯟꯊꯣꯔꯛꯑꯦ, ꯋꯥꯠꯂꯦ꯫ ꯀꯔꯤ ꯑꯣꯏꯗꯣꯏꯅꯣ? ꯁꯤꯐꯥꯏꯅ ꯑꯩꯈꯣꯏ ꯇꯥꯟꯊꯣꯛꯑꯦ꯫ ꯃꯣꯏꯗꯗꯤ ꯅꯨꯄꯤꯅꯒ ꯏꯜꯂꯤꯅꯦꯍꯦ꯫ ꯀꯣꯟꯅꯔꯤꯔ ꯏꯟꯅꯔꯤꯔ ꯈꯪꯗꯦ, ꯈꯔ ꯐꯖꯅꯗꯤ ꯎꯍꯧꯗ꯭ꯔꯦ꯫ ꯀꯩꯅꯣ ꯇꯧ꯫ ꯂꯣꯏꯁꯤꯟꯈ꯭ꯔꯅꯤ, ꯃꯇꯝ ꯊꯥꯏ ꯍꯧꯖꯤꯛ, ꯃꯇꯝ ꯂꯣꯏꯗ꯭ꯔꯣꯅꯦ ꯌꯦꯡꯉꯣ ꯃꯣꯏ꯫ ꯍꯟꯗ꯭ꯔꯒꯗꯤ ꯑꯩꯈꯣꯏ ꯆꯪꯉꯦ꯫ ꯌꯦꯡꯉꯣ, ꯃꯩꯇꯩꯅ ꯍꯧꯔꯝꯃꯗꯤ ꯀꯩ ꯑꯣꯏꯗꯣꯏꯅꯣ ꯌꯦꯡꯉꯣ ꯁꯤ꯫ ꯅꯥꯎꯔꯤ ꯀꯥꯞꯄꯛꯄꯩꯅꯦ ꯌꯦꯡꯉꯣ ꯁꯤ꯫ ꯑꯣꯝꯃꯦ꯫ ꯁꯤ ꯌꯦꯡꯉꯣ ꯇꯨ, ꯉꯁꯥꯏ ꯑꯩꯁꯨ ꯐꯈ꯭ꯔꯦꯕ, ꯔꯥꯎꯟ꯫ ꯁꯤꯗ ꯄꯥꯟꯕꯅꯦꯕ꯫ ꯄꯤꯛꯅ ꯄꯥꯟꯕ ꯁꯤ ꯎꯔꯝꯒꯅꯤ ꯃꯌꯥꯝ꯫ ꯋꯥꯔꯦ꯫ ꯃꯩꯇꯩ ꯂꯣꯏꯔꯦꯀꯣ, ꯃꯩꯇꯩ ꯄꯨꯡꯂꯣꯏ ꯂꯣꯏꯔꯦ꯫ ꯑꯗꯒꯤ ꯁꯤꯗ ꯂꯩꯔꯤꯕ ꯑꯩꯈꯣꯏꯒꯤ ꯃꯣꯏꯒ ꯂꯥꯞꯅꯩꯁꯤꯁꯨ ꯑꯣꯟꯂꯤ ꯀꯩꯅꯣ ꯈꯛꯇꯅꯦꯕ, ꯂꯧꯔꯤ ꯑꯃ꯫ ꯗꯤꯁꯇꯦꯟꯁꯁꯦ ꯑꯩꯈꯣꯏꯒꯤ 50 ꯃꯤꯇꯔ, 50 ꯃꯤꯇꯔ ꯃꯨꯛꯇꯅꯤꯀꯣ ꯑꯩꯈꯣꯏ ꯂꯩꯅꯩꯁꯦ ꯃꯣꯏꯒ ꯑꯩꯈꯣꯏꯒ꯫ ꯆꯥꯡꯗ ꯂꯩ꯫ ꯎꯁꯤꯠꯇꯕꯩ ꯆꯥꯡ ꯌꯦꯡꯉꯨꯅꯦ꯫ ꯑꯗꯩ ꯑꯉꯥꯡ ꯐꯨꯔꯤꯠ ꯂꯧꯊꯣꯛꯄ ꯌꯥꯎꯔꯤ꯫ ꯐꯨꯔꯤꯠꯀ ꯂꯧꯊꯣꯛꯇꯅ ꯂꯩꯅꯣ꯫ ꯃꯤꯅꯦ ꯍꯥꯏꯕ꯫ ꯀꯔꯤꯅꯣꯕ ꯇꯧꯗꯣꯏꯁꯦ ꯑꯩꯈꯣꯏ ꯃꯩꯇꯩ ꯃꯆꯥꯁꯤꯗ? ꯃꯌꯥꯝ ꯑꯗꯨꯅ ꯁꯤꯌꯔ ꯇꯧꯁꯟꯕꯤꯌꯣꯀꯣ, ꯁꯤꯌꯔ ꯇꯧꯁꯟꯕꯤꯌꯣ꯫ ꯑꯩꯈꯣꯏꯁꯦ ꯁꯝꯄꯣꯠ ꯈꯣꯏꯕ ꯑꯃ ꯍꯧꯔꯦ꯫ ꯑꯩꯈꯣꯏꯁꯦ ꯍꯧꯖꯤꯛ ꯃꯣꯏꯅ ꯅꯥꯎꯔꯤ ꯀꯥꯞꯄ ꯍꯧꯔꯛꯄꯒꯤ ꯑꯩꯈꯣꯏ ꯅꯥꯎꯔꯤ ꯄꯨꯅꯔꯦꯀꯣ ꯑꯩꯈꯣꯏꯁꯦ꯫ ꯃꯌꯥꯝꯗꯨꯅ ꯁꯤꯌꯔ ꯇꯧꯁꯟꯕꯤꯌꯨ꯫ ꯌꯦꯡꯉꯣ ꯃꯌꯥꯝ꯫ ꯀꯨꯀꯤ ꯉꯥꯛꯇꯅꯤꯀꯣ ꯁꯤ ꯂꯩꯁꯦ, ꯀꯨꯀꯤ ꯉꯥꯛꯇꯅꯤ꯫ ꯆꯥꯛꯊꯨ ꯀꯨꯀꯤ ꯉꯥꯛꯇꯅꯤ ꯁꯦ꯫ ꯐꯣꯔꯦꯅꯔ ꯉꯥꯛꯇꯅꯤ, ꯃꯁꯥ ꯉꯥꯡ ꯉꯥꯡꯕꯒ꯫ ꯃꯌꯥꯡꯈꯩ ꯋꯥꯅꯤꯅ ꯆꯠꯈꯤꯗꯅꯕ ꯍꯥꯏꯅ ꯃꯣꯏꯁꯦ ꯃꯄꯥꯟ ꯂꯝꯗ ꯂꯩꯕꯗꯣ ꯀꯥꯎꯊꯣꯛꯄꯖꯥꯠꯅꯤ ꯃꯌꯨꯝ ꯃꯤꯁꯤꯡꯅ꯫ ꯃꯌꯥꯡꯁꯤꯡꯁꯦ ꯑꯝꯇ ꯅꯣꯏ ꯈꯔ, ꯅꯣꯏ ꯂꯩꯇ꯭ꯔꯦꯅ꯫ ꯁꯝ ꯉꯥꯡꯕ ꯃꯄꯥꯟ ꯂꯝ ꯂꯩꯕꯗꯤ ꯅꯣꯏ ꯂꯩꯇ꯭ꯔꯗꯤ ꯌꯥꯗ꯭ꯔꯦꯅ꯫ ꯃꯥꯅꯦ, ꯃꯥꯅꯦ꯫ ꯐꯥꯔꯤ, ꯅꯝ ꯐꯥ ꯐꯥꯔꯤ꯫ ꯆꯥꯛ ꯊꯥꯛꯄꯤ ꯆꯠꯂꯤꯁꯦ꯫ ꯃꯤ ꯀꯌꯥ ꯂꯩꯔꯝꯃꯣ? ꯑꯗꯨꯝ ꯁꯤꯌꯔ ꯇꯧꯁꯟꯁꯤꯀꯣ, ꯁꯤꯌꯔ ꯇꯧꯁꯟꯁꯤ꯫ ꯑꯩꯈꯣꯏ ꯃꯩꯇꯩ ꯏꯆꯤꯟ ꯏꯅꯥꯎꯁꯤꯡꯁꯨ ꯑꯗꯨꯝ ꯆꯪꯁꯟꯅꯔꯤꯀꯣ ꯍꯧꯖꯤꯛ꯫ ꯑꯗꯨꯝ ꯀꯔꯤꯅꯣꯕ ꯇꯧꯗꯣꯏꯁꯤ ꯁꯤꯗ? ꯃꯩꯇꯩ ꯂꯝꯗ ꯃꯈꯣꯏ ꯆꯪꯉꯛꯄꯅꯤ, ꯀꯨꯀꯤꯅ ꯊꯤꯡꯉꯦ, ꯂꯣꯏꯔꯦ꯫ ꯀꯩ ꯂꯝꯗꯅꯣ ꯍꯥꯏꯌꯦ? ꯄꯨꯈꯥꯎ ꯂꯩꯇꯥꯡꯄꯣꯛꯄꯤꯅꯤꯀꯣ, ꯏꯝꯐꯥꯜ ꯏꯁ꯫ ꯅꯤꯌꯔ ꯁꯒꯣꯜꯃꯥꯀꯣ꯫ ꯑꯩꯈꯣꯏꯒꯤ ꯗꯥꯏꯔꯦꯛ ꯔꯦꯗ ꯖꯣꯟꯗꯅꯤ, ꯑꯩꯈꯣꯏ ꯄꯨꯈꯥꯎ ꯂꯩꯇꯥꯡꯄꯣꯛꯄꯤ ꯍꯥꯏꯕ ꯂꯝꯗꯅꯤꯀꯣ꯫ ꯑꯩꯈꯣꯏꯒꯤ ꯃꯩꯇꯩꯒꯤ ꯁꯝꯄꯣꯠꯈꯣꯏ ꯆꯪꯕꯗ ꯀꯨꯀꯤꯅ ꯊꯤꯡꯖꯤꯜꯂꯛꯄꯒꯤꯅꯤ꯫ ꯍꯧꯖꯤꯛꯁꯨ ꯍꯟꯗꯦꯀꯣ ꯀꯨꯀꯤꯁꯤꯡꯁꯦ꯫ ꯃꯇꯝ ꯊꯥ ꯃꯌꯥꯝꯁꯤꯗꯤ ꯌꯥꯗ꯭ꯔꯦꯀꯣ, ꯄꯨꯔꯥ ꯌꯥꯗ꯭ꯔꯦ, ꯃꯩꯇꯩ ꯃꯆꯥ ꯂꯣꯏꯔꯦꯀꯣ꯫ ꯃꯇꯝ ꯊꯥ ꯂꯣꯏꯁꯤꯜꯂꯛꯑꯅꯤ꯫ ꯁꯤꯗꯤ ꯂꯣꯏꯁꯟꯅꯕ ꯑꯃ ꯅꯥꯏꯗꯗꯤ ꯌꯥꯔꯣꯏꯗꯕ ꯐꯤꯕꯝ ꯂꯥꯛꯑꯦ꯫ ꯐꯨꯗꯠꯂꯣ, ꯈꯔꯗꯤ ꯇꯧꯅꯔꯕꯅꯦ, ꯑꯗꯨ ꯑꯃꯨꯛ ꯁꯤꯐꯥꯏꯁꯤꯡ ꯇꯧꯔ ꯌꯥꯗ꯭ꯔꯦ꯫ ꯑꯗꯨꯅ ꯑꯩꯈꯣꯏ ꯃꯤꯁꯨ ꯋꯥꯠꯂꯦ ꯇꯧꯔꯤꯁꯦ꯫ ꯅꯥꯎꯔꯤ ꯀꯥꯞꯅꯗꯅ ꯁꯤ ꯗꯥꯛꯀꯁꯨ ꯂꯣꯏꯔꯕꯅꯦ ꯌꯦꯡꯉꯨ꯫ ꯁꯤ ꯀꯨꯀꯤ ꯈꯨꯟꯅꯤꯀꯣ ꯂꯩꯁꯦ꯫ ꯑꯩꯈꯣꯏ ꯃꯐꯝꯁꯦ ꯑꯩꯈꯣꯏꯒꯤ ꯗꯥꯏꯔꯦꯛ ꯔꯦꯗ ꯖꯣꯟꯅꯤꯀꯣ, ꯄꯨꯈꯥꯎ ꯂꯩꯇꯥꯡꯄꯣꯛꯄꯤ꯫ ꯉꯝꯊꯣꯛꯅꯔꯗꯕꯅꯤ, ꯉꯝꯊꯣꯛꯅꯔꯗꯕꯅꯤ꯫ ꯁꯤ ꯄꯨꯂꯤꯁ ꯃꯤꯅꯥ ꯌꯥꯝ ꯌꯥꯎꯔꯤꯀꯣ ꯁꯤꯗ꯫ ꯀꯟꯅꯗꯤ ꯉꯥꯡꯕꯤꯔꯨꯅꯨ, ꯅꯨꯡꯉꯥꯏꯕꯤꯔꯣꯏ, ꯋꯥꯈꯜ ꯅꯨꯡꯉꯥꯏꯔꯣꯏ, ꯃꯩꯇꯩ ꯃꯔꯝ ꯈꯪꯕꯅꯤꯅ꯫ ꯃꯩ ꯊꯥꯗꯣꯛꯀꯗꯕꯅꯤ, ꯐꯨꯔꯤꯠꯀꯁꯦ ꯂꯣꯏ ꯁꯦꯒꯥꯏꯔꯒ꯫ ꯗꯕꯜ ꯕꯦꯕ ꯀꯥꯞꯊꯠꯂꯣ꯫ ꯂꯨꯔꯤꯅꯦ ꯑꯗꯨꯅꯤꯅꯦ꯫ ꯃꯣꯏꯒꯤꯗꯤ ꯁ꯭ꯋꯥꯏꯗ ꯂꯣꯏ ꯈꯣꯡꯕꯥꯟ ꯈꯣꯡꯕꯥꯟꯁꯤꯗ ꯑꯗꯨꯝ ꯃꯣꯏ ꯑꯁꯦꯡ ꯑꯁꯦꯡ ꯄꯥꯏ ꯂꯣꯏ ꯂꯩꯔꯝꯕ ꯌꯥꯏꯀꯣ꯫ ꯇꯝꯕ ꯉꯝꯗꯦ꯫ ꯀꯨꯀꯤ ꯈꯨꯟꯅꯤ ꯁꯤ ꯂꯩꯔꯤꯁꯦ꯫ ꯑꯗꯨ ꯀꯨꯀꯤ ꯈꯔ ꯊꯣꯛꯂꯛꯄ ꯋꯥꯅꯤ꯫ ꯑꯗꯨ ꯀꯥꯞꯄꯛꯀꯥꯟꯗ ꯑꯩꯈꯣꯏ ꯁꯦꯟꯇ꯭ꯔꯤ ꯐꯣꯔꯁꯁꯦ ꯀꯃꯥꯏꯅ ꯇꯧꯔꯒ ꯂꯩꯒꯦꯗꯨ ꯌꯦꯡꯁꯦꯕ ꯃꯁꯛꯇꯣ꯫ ꯃꯣꯏ ꯀꯥꯞꯄꯛꯁꯅꯣꯕ, ꯀꯥꯞꯄꯛꯄꯗꯣ ꯌꯦꯡꯁꯦꯕ, ꯃꯣꯏ ꯀꯥꯞꯄꯛꯁꯅꯣ, ꯑꯗꯨꯗ ꯉꯥꯏ꯫ ꯃꯥꯅꯦ꯫ ꯄꯥꯏꯗꯤ ꯄꯥꯏꯔꯝꯗꯣꯏꯅꯦ ꯇꯨ ꯁꯤꯗ ꯑꯩꯈꯣꯏꯒꯤ ꯌꯥꯝ ꯅꯛꯅ ꯂꯩꯔꯦꯀꯣ ꯁꯤꯗ꯫ ꯁꯤ ꯃꯣꯏ ꯈꯨꯟ ꯑꯣꯏꯗꯣꯏꯅꯦ꯫ ꯃꯣꯏꯗꯤ ꯔꯦꯗꯤꯗ ꯂꯩꯔꯝꯗꯣꯏꯅꯦ ꯍꯧꯖꯤꯛ ꯈꯨꯠꯂꯥꯏ ꯄꯥꯏꯔꯒ꯫ ꯃꯣꯏꯒꯤꯗꯤ ꯈꯨꯠꯂꯥꯏ ꯐꯥꯕꯁꯨ ꯂꯩꯇꯦ꯫ ꯃꯩꯇꯩ ꯑꯩꯈꯣꯏꯒꯤ ꯈꯛꯇꯅꯤ ꯐꯥꯔꯤꯁꯦ꯫ ꯀꯨꯀꯤ ꯉꯥꯛꯇꯅꯤꯀꯣ ꯁꯤ ꯃꯃꯥꯡ ꯂꯩꯁꯦ꯫ ꯑꯁꯤ ꯃꯃꯥꯡ ꯂꯩꯁꯦ꯫ ꯍꯧꯖꯤꯛ ꯑꯩꯈꯣꯏ ꯁꯥꯎꯅꯔꯦꯀꯣ꯫ ꯏꯃꯥ ꯏꯕꯦꯟꯁꯤꯡꯁꯨ ꯂꯣꯏ ꯑꯩꯈꯣꯏ ꯁꯥꯎꯅꯔꯦ ꯍꯧꯖꯤꯛ꯫ ꯃꯐꯝꯁꯦ ꯑꯩꯈꯣꯏ ꯄꯨꯈꯥꯎ ꯂꯩꯇꯥꯡꯄꯤꯗꯅꯤꯀꯣ꯫ ꯅꯥꯎꯔꯤꯁꯦ ꯈꯔꯗꯤ ꯄꯥꯏꯌꯦ꯫ ꯑꯩꯈꯣꯏꯁꯨ ꯄꯨꯔꯒꯗꯤ ꯆꯠꯂꯦ꯫ ꯃꯣꯏ ꯑꯍꯥꯟꯕꯗ ꯑꯩꯈꯣꯏꯒꯤ ꯄꯣꯠꯁꯦ ꯃꯣꯏ ꯁꯤꯕꯥꯏ ꯈꯔꯒ ꯉꯥꯛꯑꯒ ꯈꯣꯏꯅꯤꯅ ꯈꯣꯏꯕ ꯆꯪꯈꯤꯕꯅꯦ ꯐꯣꯔꯁꯟ ꯗꯥꯏꯚꯔꯖꯟ꯫ ꯑꯗꯨ ꯌꯥꯔꯛꯇꯗꯅ ꯇꯥꯟꯊꯣꯔꯛꯇꯅ ꯑꯩꯈꯣꯏ ꯃꯌꯥꯝꯁꯦ ꯍꯧꯔꯒ ꯑꯃꯨꯛ ꯆꯪꯉꯤꯅꯤꯀꯣ꯫ ꯆꯪꯕ ꯃꯇꯨꯡꯗꯅꯦ ꯍꯧꯖꯤꯛ ꯂꯩꯔꯤꯕ ꯐꯤꯕꯝꯁꯦ꯫ ꯄꯤꯗꯤ? जो बात करनी है बाजार में, ꯑꯗꯨꯗꯤ ꯌꯥꯔꯣꯏꯌꯦ꯫ ꯍꯥꯏꯕ ꯁꯨꯝ ꯌꯥꯎ ꯂꯩꯌꯣꯗꯤ ꯌꯥꯔꯣꯏ꯫ ꯀꯩ ꯂꯝꯗꯅꯣ ꯍꯥꯏꯌꯦ? ꯁꯤ ꯄꯨꯈꯥꯎ ꯂꯩꯇꯥꯡꯄꯗꯅꯤꯀꯣ꯫ ꯑꯩꯈꯣꯏꯒꯤ ꯁꯥꯏꯀꯨꯜ ꯔꯣꯝꯗ ꯑꯩꯈꯣꯏꯒꯤ ꯏꯝꯐꯥꯜ ꯏꯁꯀꯤꯀꯣ꯫ ꯁꯒꯣꯃꯥꯡ ꯄꯨꯈꯥꯎꯗꯅꯤ꯫ ꯑꯩꯈꯣꯏ ꯗꯥꯏꯔꯦꯛ ꯕꯥꯎꯟꯗꯔꯤꯗꯅꯤꯀꯣ ꯂꯩꯁꯦ, ꯂꯩꯇꯥꯡꯄꯤ꯫ ꯁꯣꯝꯗ ꯂꯩꯇꯥꯡꯄꯤ ꯂꯩꯔꯦ, ꯁꯤꯗꯤ ꯁꯣꯡꯄꯦꯜꯅꯤꯀꯣ꯫ ꯁꯤꯗꯤ ꯁꯗꯨꯅꯄꯥꯛ ꯂꯩꯔꯦ꯫ ꯑꯩꯈꯣꯏꯁꯨ ꯀꯨꯀꯤꯁꯨ ꯇꯥꯟ ꯉꯝꯗ꯭ꯔꯦ꯫ ꯁꯤꯕꯥꯏ ꯂꯥꯛꯁꯜꯂꯒ ꯃꯣꯏꯅ ꯇꯥꯟꯊꯣꯛꯈ꯭ꯔꯁꯨ ꯌꯥꯗ꯭ꯔꯦ꯫ ꯀꯩ ꯍꯥꯏꯅꯣ? ꯑꯩꯈꯣꯏꯒꯤꯅ ꯃꯤ 10 ꯂꯩꯒꯦꯔꯥ 20 ꯂꯩꯒꯦꯔꯥ ꯂꯩꯍꯧꯋꯦ, ꯑꯗꯨ ꯃꯣꯏꯅ ꯃꯉꯥ ꯇꯔꯨꯛ ꯂꯩꯖꯁꯅꯤ ꯀꯥꯏ ꯍꯥꯏꯕ꯫ ꯑꯗꯨꯗꯤ ꯀꯩꯗꯧꯗꯣꯏꯕ ꯑꯩꯈꯣꯏ ꯂꯝꯁꯤꯗ? ꯎꯁꯤꯠꯇꯕ ꯋꯥꯅꯤ ꯃꯣꯏ ꯍꯧꯖꯤꯛꯀꯤꯗꯣ꯫ ꯑꯩꯈꯣꯏꯕꯨ ꯎꯁꯤꯠꯇꯦ ꯍꯧꯖꯤꯛꯄꯣ꯫ ꯀꯔꯤꯒꯤꯗꯤ, ꯀꯩ ꯚꯦꯂꯨꯅꯣ ꯑꯗꯨꯗꯤ? ꯀꯩ ꯍꯥꯏꯅꯤꯡꯉꯤ? ꯃꯣꯏ ꯍꯥꯏꯅꯤꯡꯉꯤꯗꯣ ꯀꯩꯅꯣ? ꯑꯩꯈꯣꯏꯁꯦ ꯌꯥꯝ ꯂꯩꯍꯧꯋꯦ, ꯃꯣꯏꯅ ꯈꯤꯇꯪ ꯂꯩꯍꯧꯒꯦ, ꯂꯩꯅꯧꯋꯦ꯫ ꯑꯣ, ꯈꯔ ꯈꯔ ꯂꯩꯅꯧ ꯁꯤꯅꯤꯅꯦ꯫ ꯃꯣꯏ ꯃꯤ ꯌꯥꯝ ꯌꯥꯝ, ꯃꯣꯏꯗꯤ ꯃꯤ ꯌꯥꯝꯗ꯭ꯔꯁꯨ ꯀꯜꯂꯤ ꯁꯤꯅꯤ ꯃꯣꯏ ꯍꯥꯏꯁꯦ, ꯃꯣꯏ ꯍꯥꯏꯅꯤꯡꯉꯤ꯫ ꯃꯣꯏ ꯈꯨꯀꯥꯁꯦ꯫ ꯃꯣꯏꯗ ꯑꯣꯏꯅ ꯀꯤꯔꯦ ꯍꯥꯏꯕ꯫ ꯍꯥꯏꯌꯨ, ꯁꯤ ꯑꯩꯈꯣꯏ ꯖꯒꯥꯅꯤ ꯍꯥꯏꯌꯨ, ꯃꯣꯏ꯫ ꯂꯣꯏꯔꯦ, ꯂꯣꯏꯔꯦ꯫ ꯍꯧꯔꯣ, ꯕꯦꯛꯑꯞ ꯂꯥꯛꯑꯒꯦ꯫ ꯍꯣꯏ꯫ ꯈꯔ ꯃꯌꯥꯝ ꯁꯤꯌꯔꯁꯨ ꯈꯔ ꯇꯧꯁꯟꯕꯤꯔꯣꯀꯣ꯫ ꯁꯤ ꯄꯣꯈꯂꯥꯏ ꯇꯥꯎꯟꯒꯤꯗꯅꯤꯀꯣ꯫ ꯍꯧꯅꯤꯡꯉꯕꯅꯤ, ꯈꯨꯠ ꯁꯥꯁꯦ ꯃꯔꯦꯡ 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 ꯆꯠꯂꯕꯅꯤ ꯇꯧꯔꯤꯁꯦ꯫ ꯂꯥꯛꯑꯣ, ꯂꯥꯛꯑꯣ, ꯂꯥꯛꯁꯤ, ꯂꯥꯛꯁꯤꯜꯂꯣ꯫ ꯍꯧꯔꯁꯦ꯫ ꯂꯥꯏꯠ ꯃꯨꯊꯠꯄꯤꯒꯅꯨ ꯍꯥꯏ꯫ ꯆꯤꯡꯊꯣꯛꯑꯁꯦ, ꯆꯤꯡꯊꯣꯛꯑꯁꯦ꯫ ꯌꯦꯡꯉꯣ, ꯄꯨꯔꯥ ꯂꯣꯏꯔꯦ, ꯌꯦꯡꯉꯣ, ꯃꯩꯇꯩ ꯂꯣꯏꯔꯦꯀꯣ, ꯃꯩꯇꯩ ꯂꯣꯏꯔꯦ, ꯄꯨꯔꯥ ꯂꯣꯏꯔꯦ꯫ ꯉꯥꯏꯈꯣ, ꯑꯉꯥꯡ ꯑꯃ ꯀꯥꯏ ꯆꯠꯈ꯭ꯔꯒꯦ? ꯅꯪ ꯍꯣꯁ ꯐꯝꯕꯗꯣ? ꯁꯤꯁꯦ, ꯁꯤꯁꯦ, ꯁꯤꯁꯦ꯫ ꯐꯣꯟ ꯄꯥꯏꯕ꯭ꯔꯣ? ꯑꯗꯨꯝ ꯄꯥꯏꯁꯤꯜꯂꯣ ꯑꯗꯨꯁꯨ꯫ ꯂꯥꯏꯠ ꯃꯣꯏ ꯀꯅꯥꯅꯣ? ꯅꯣꯏꯁꯨ ꯇꯧꯁꯤꯜꯂꯣ ꯍꯥꯏ꯫ ꯇꯧꯅꯔꯝꯃꯕꯅꯦ, ꯃꯣꯏ ꯂꯥꯛꯑꯒ ꯑꯃꯨꯛ ꯍꯧꯖꯤꯛ ꯊꯠꯂꯤꯁꯤꯗꯤ꯫ ꯑꯩꯈꯣꯏ ꯃꯩꯇꯩ ꯏꯆꯤꯟ ꯏꯅꯥꯎ ꯋꯥꯠꯂꯦꯕ, ꯑꯗꯨꯅꯅꯦꯕ ꯍꯧꯖꯤꯛ꯫ ꯑꯩꯈꯣꯏ ꯍꯧꯅꯔꯝꯃꯕꯅꯦꯕ, ꯁꯤ ꯅꯥꯎꯔꯤ ꯃꯔꯨꯒ ꯄꯥꯟꯅꯗꯅ ꯂꯣꯏꯔꯕꯅꯦ꯫ ꯁꯤ ꯅꯥꯎꯔꯤ ꯃꯔꯨ ꯄꯥꯟꯈꯤꯕꯅꯦ ꯍꯧꯖꯤꯛ꯫ ꯍꯧꯖꯤꯛ ꯎꯆꯤꯟ ꯅꯥꯆꯤꯟꯅ ꯆꯝꯄꯣꯛꯇꯤ ꯈꯣꯏꯔꯤꯀꯣ, ꯑꯩꯈꯣꯏꯅ ꯅꯝꯗꯅ ꯈꯣꯏꯍꯟꯕꯅꯤ, ꯑꯩꯈꯣꯏ ꯃꯌꯥꯝ ꯉꯥꯡꯉꯒ꯫ ꯁꯤ ꯆꯝꯄꯣꯛꯁꯦ ꯉꯁꯥꯏ ꯂꯦꯞꯄ ꯂꯩꯔꯝꯃꯕꯅꯤꯀꯣ, ꯑꯌꯨꯛꯇꯤ ꯆꯪꯉꯒ ꯑꯩꯈꯣꯏ ꯍꯧꯖꯤꯛ ꯈꯣꯏꯔꯦ꯫ ꯑꯩꯈꯣꯏ ꯆꯥꯛꯁꯨ ꯆꯥꯗ꯭ꯔꯤꯀꯣ ꯍꯧꯖꯤꯛ ꯂꯩꯁꯦ꯫ ꯑꯥꯔꯃꯤ ꯀꯌꯥꯝ ꯌꯥꯝꯃꯤꯅꯣ? ꯀꯩꯁꯨ ꯌꯥꯝꯕ ꯅꯠꯇꯦ, ꯁꯤꯗꯤ ꯀꯩꯁꯨ ꯅꯠꯇꯤꯌꯦ꯫ ꯑꯩꯈꯣꯏ ꯈꯔ ꯀꯩꯅꯣ ꯂꯥꯛꯄꯗ ꯀꯩꯁꯨ ꯅꯠꯇꯦ ꯁꯤꯗꯤ꯫ ꯁꯤ ꯀꯩꯁꯨ ꯅꯠꯇꯦ, ꯑꯗꯨꯕꯨ ꯑꯩꯈꯣꯏ ꯍꯧꯖꯤꯛꯀꯤ ꯃꯩꯇꯩꯒꯤ ꯑꯣꯏꯅꯗꯤ ꯏꯁꯇ꯭ꯔꯦꯡ ꯌꯥꯝ ꯁꯣꯜꯂꯤꯀꯣ꯫ ꯁꯣꯜꯂꯦ ꯍꯥꯏꯕꯗꯤ ꯑꯩꯈꯣꯏꯁꯦ ꯃꯤꯁꯨ ꯀꯥ ꯍꯦꯟꯅ ꯈꯟꯖꯤꯜꯂꯦ, ꯑꯗꯨꯗꯒꯤ ꯂꯥꯏꯚꯁꯦ ꯊꯥꯖꯔꯛꯄꯅꯤꯀꯣ꯫ ꯑꯩꯈꯣꯏꯁꯦ ꯃꯤ ꯐꯅꯌꯥꯝꯗꯤ ꯆꯪꯗꯤ ꯆꯪꯁꯟꯅꯔꯦꯀꯣ, ꯂꯦꯞꯄ ꯂꯩꯇꯅ ꯂꯥꯛꯁꯜꯂꯤ꯫ ꯆꯤꯡꯁꯦ꯫ ꯃꯌꯥꯝꯁꯦ ꯌꯥꯝ ꯊꯤ ꯕꯦꯔꯥ ꯀꯥꯔꯦꯀꯣ, ꯁꯤꯗꯤ ꯌꯥꯝ ꯊꯤꯅ ꯕꯦꯔꯥ ꯀꯥꯔꯦ꯫ ꯂꯥꯛꯁꯟꯅꯔꯣ, ꯂꯥꯛꯁꯟꯅꯔꯣ, ꯒꯥꯏꯁ, ꯂꯥꯛꯁꯟꯅꯔꯣ꯫ ꯌꯦꯡꯉꯣ, ꯀꯨꯀꯤ ꯉꯥꯛꯇꯅꯤ ꯎꯛꯇꯣꯏꯁꯦ, ꯀꯨꯀꯤ ꯉꯥꯛꯇꯅꯤ ꯂꯩꯁꯦ ꯇꯨ꯫ ꯎꯁꯤꯠꯇ꯭ꯔꯤꯅꯦ ꯃꯣꯏꯁꯦ꯫ ꯏꯁꯥꯒꯤ ꯂꯝꯗ ꯁꯨꯝ ꯑꯩꯈꯣꯏꯕꯨꯗꯤ ꯌꯦꯡꯉꯣ, ꯃꯣꯏꯅ ꯆꯤꯡꯁꯤꯜꯂꯤꯁꯦ꯫ ꯑꯁꯣꯝꯗ ꯇꯞꯇꯥꯏ ꯂꯩꯔꯤ꯫ ꯌꯥꯝ ꯂꯩꯔꯤ, ꯌꯥꯝ ꯂꯩꯔꯤ꯫ ꯃꯣꯏ ꯃꯅꯤꯡꯗ ꯂꯩꯔꯦ꯫ ꯁꯤꯗ ꯀꯨꯀꯤ 24-25 ꯂꯩꯔꯤ꯫ ꯂꯣꯏ ꯊꯣꯛ, ꯃꯣꯏꯁꯨ ꯁꯤꯗ ꯂꯣꯏ ꯂꯩꯔꯤꯅꯤꯀꯣ꯫ ꯁꯤꯗ ꯃꯣꯏ ꯈꯤꯇꯪꯈꯛ ꯎꯕ ꯃꯥꯟꯕ ꯋꯥꯅꯦ꯫ ꯃꯣꯏꯁꯨ ꯑꯁꯤꯗ ꯄꯔꯤ ꯂꯩꯔꯤꯅꯤꯀꯣ꯫ ꯃꯣꯏ ꯁꯤꯒꯤ ꯍꯦꯛ ꯃꯅꯤꯡꯗ ꯂꯣꯏ ꯂꯩꯔꯤꯅꯤ, ꯕꯦꯀꯤꯡꯗ꯫ ꯀꯅꯥ ꯈꯨꯠꯂꯥꯏ ꯆꯤꯡꯕ ꯄꯥꯏꯔꯒ ꯂꯣꯏ ꯂꯩꯅꯔꯝꯗꯣꯏꯅꯤꯀꯣ ꯃꯣꯏꯗꯤ꯫ ꯍꯥꯏꯗꯤ ꯃꯣꯏꯗꯤ ꯊꯤꯡꯕꯤꯅꯕꯁꯨ ꯂꯩꯇꯦ, ꯄꯟꯕꯤꯅꯕꯁꯨ ꯂꯩꯇꯕꯅꯤꯅ꯫ ꯑꯩꯈꯣꯏꯅ ꯍꯥꯏꯕ ꯑꯩꯈꯣꯏꯒꯤ ꯖꯒꯥꯅꯦꯅ ꯑꯗꯨꯝ ꯆꯪꯁꯤꯟꯒꯗꯕꯅꯦ ꯑꯩꯈꯣꯏꯗꯤ꯫ ꯀꯔꯤꯒꯤ ꯑꯗꯨꯝ ꯂꯦꯞꯀꯗꯕꯅꯣ? ꯃꯣꯏꯒꯤꯗꯤ ꯊꯤꯡꯕꯤꯅꯕ ꯂꯩꯇꯦ, ꯐꯥꯕꯤꯅꯕ ꯂꯩꯇꯕꯅꯤꯅ ꯃꯣꯏ ꯈꯨꯠꯂꯥꯏ ꯄꯥꯏ ꯂꯣꯏ ꯂꯩꯔꯝꯗꯣꯏꯅꯤꯀꯣ ꯃꯅꯤꯡꯁꯤꯗ꯫ ꯆꯣꯡꯕꯤꯁꯨ ꯂꯣꯏ ꯇꯛꯈꯥꯏꯍꯧꯔꯗꯕꯅꯤ ꯁꯦ꯫ ꯁꯤ ꯀꯨꯀꯤ ꯈꯨꯟꯅꯤꯀꯣ ꯂꯩꯁꯦ꯫ ꯑꯩꯈꯣꯏ ꯁꯤ ꯍꯦꯛ ꯂꯩꯁꯦ ꯀꯨꯀꯤ ꯈꯨꯟꯅꯤ꯫ ꯃꯣꯏꯅ ꯈꯥꯝꯃꯒ ꯑꯗꯨꯝ ꯂꯩꯔꯦꯗ ꯑꯩꯈꯣꯏꯁꯦ꯫ ꯃꯥꯅꯦ, ꯃꯥꯅꯦ꯫ ꯁꯤ ꯂꯩꯁꯦ ꯑꯩꯈꯣꯏꯒꯤ 50 ꯃꯤꯇꯔ, ꯍꯣꯏ, 50 ꯃꯤꯇꯔ ꯃꯨꯛꯇꯅꯤꯀꯣ ꯂꯥꯞꯅꯔ ꯂꯩꯁꯦ ꯀꯨꯀꯤꯒ ꯑꯩꯈꯣꯏꯒ꯫ ꯑꯗꯒꯤ ꯃꯣꯏ ꯃꯅꯤꯡ, ꯃꯣꯏ ꯁꯤꯗ ꯑꯃꯅꯤꯈꯛ ꯂꯩꯕ ꯋꯥꯅꯤ꯫ ꯀꯔꯤꯒꯤ ꯆꯪꯉꯣꯏꯗꯣꯏꯅꯣ? ꯃꯣꯏꯅ ꯊꯤꯡꯉꯒ ꯀꯔꯤꯒꯤ ꯂꯦꯞꯇꯣꯏꯅꯣ? ꯄꯨꯂꯞ ꯏꯟꯈꯥꯏꯅꯒꯗꯕꯅꯤ꯫ ꯃꯣꯏ ꯀꯩꯁꯨ ꯌꯥꯝꯕ ꯅꯠꯇꯦꯗ꯫ ꯃꯌꯥꯝ ꯁꯤꯌꯔ ꯇꯧꯁꯟꯁꯤꯀꯣ, ꯁꯤꯌꯔ ꯇꯧꯁꯟꯁꯤ꯫ ꯀꯥꯏꯗꯅꯣ? ꯄꯨꯈꯥꯎ ꯂꯩꯇꯥꯡꯄꯤꯅꯤꯀꯣ, ꯁꯤꯒꯤ ꯔꯦꯗ ꯖꯣꯟꯗꯅꯤ꯫ ꯄꯨꯈꯥꯎ ꯂꯩꯇꯥꯡꯄꯤ ꯍꯥꯏꯔꯤꯕ ꯂꯝꯗꯨꯗꯅꯤꯀꯣ, ꯑꯩꯈꯣꯏꯒꯤ ꯁꯒꯣꯜꯃꯥꯡ ꯄꯨꯈꯥꯎ ꯂꯩꯇꯥꯡꯄꯤ ꯅꯤꯌꯔ ꯇꯨ ꯂꯥꯏꯊꯣꯏꯕꯤ ꯗꯥꯝꯗꯅꯤꯀꯣ꯫ ꯌꯥꯝ ꯂꯨꯔꯦ ꯐꯤꯕꯝꯁꯦ꯫ ꯑꯩꯈꯣꯏꯒꯤ ꯃꯩꯇꯩꯒꯤ ꯂꯝꯗ ꯑꯩꯈꯣꯏ ꯁꯝꯄꯣꯠ ꯆꯪꯖꯕꯗ ꯃꯣꯏꯅ ꯊꯤꯡꯖꯤꯜꯂꯛꯄꯅꯤꯀꯣ꯫ ꯃꯨꯈꯥꯏꯔꯦ, ꯐꯝꯒꯥꯏ ꯂꯩ ꯌꯦꯡꯉꯣ꯫ ꯃꯣꯏꯒꯤ ꯈꯨꯟ ꯑꯁꯤ ꯂꯩꯔꯦ ꯃꯊꯛꯇ꯫ ꯅꯊꯥꯔꯤꯁꯨ ꯌꯣꯡ! ꯏꯄꯤꯅ ꯒ꯭ꯌꯥꯜꯍꯝ ꯌꯣꯡ ꯁꯥꯔ! ꯊꯤ ꯎꯁꯤꯠꯇ꯭ꯔꯦꯀꯣ, ꯒꯥꯏꯁ, ꯁꯤꯗꯤ ꯊꯤ ꯎꯁꯤꯠꯇ꯭ꯔꯦ꯫ ꯃꯁꯦꯟ ꯃꯕꯥꯏꯅ ꯅꯩ ꯂꯩꯔꯦ꯫ ꯃꯥꯁꯨ ꯉꯥꯡꯅ ꯂꯩꯔꯗꯤ ꯌꯥꯔꯣꯏꯅꯦ꯫ ꯚꯤꯗꯤꯑꯣꯗꯣ ꯅꯝꯗ꯭ꯔꯗꯤ ꯃꯤ ꯀꯅꯥ ꯀꯧꯗꯣꯔꯤꯒꯦ? ꯃꯃꯥ ꯃꯊꯨ ꯏ ꯀꯥꯔꯛꯀꯅꯤ ꯑꯗꯩꯗꯤꯀꯣ꯫ ꯋꯥ ꯋꯥ ꯉꯥꯡꯉꯤ꯫ ꯄꯤꯗꯨꯅꯤꯀꯣ ꯃꯌꯥꯝ, ꯌꯥꯝ ꯂꯨꯔꯦ ꯍꯧꯖꯤꯛ꯫ ꯃꯩꯇꯩꯒꯤ ꯂꯝꯗ ꯑꯩꯈꯣꯏ ꯁꯝꯄꯣꯠ ꯈꯣꯏ ꯆꯪꯖꯕꯗ ꯊꯤꯡꯖꯤꯜꯂꯛꯄꯅꯤꯀꯣ ꯃꯣꯏꯅ꯫ ꯍꯥꯠꯀꯅꯤ ꯍꯦ! ꯀꯨꯀꯤ ꯍꯥꯠꯀꯅꯤꯍꯦ ꯃꯁꯤ꯫ ꯑꯗꯨꯅꯦ ꯀꯨꯀꯤꯗ ꯈꯨꯠꯂꯥꯏ ꯂꯩꯔꯦ ꯍꯧꯖꯤꯛ꯫ ꯈꯨꯠꯂꯥꯏ ꯃꯣꯏꯗꯤ ꯂꯣꯏ ꯉꯥꯏ ꯂꯩꯔꯝꯗꯣꯏꯅꯤ꯫ ꯁꯤ ꯀꯨꯀꯤ ꯈꯨꯟꯅꯤꯀꯣ, ꯃꯣꯏꯁꯤ ꯂꯣꯏ ꯂꯩꯔꯝꯗꯣꯏꯅꯤ꯫ ꯃꯣꯏꯅ ꯈꯔ ꯅꯛꯑꯦꯅ ꯃꯣꯏꯒꯤ ꯑꯩꯈꯣꯏꯒꯤ ꯂꯝ ꯂꯩꯕꯁꯤꯗꯕꯨ ꯑꯩꯈꯣꯏꯒꯤ ꯍꯤꯡꯒꯣꯜ ꯎ ꯌꯥꯗ꯭ꯔꯗꯤ ꯀꯃꯥꯏꯅ ꯇꯧꯗꯣꯏ? ꯀꯃꯥꯏꯅ ꯍꯤꯡꯗꯣꯔꯤꯒꯦ ꯁꯦ? ꯑꯩꯈꯣꯏ ꯃꯩꯇꯩ ꯏꯆꯤꯟ ꯏꯅꯥꯎꯁꯤ ꯂꯦꯞꯄ ꯂꯩꯇꯅ ꯆꯪꯗꯤ ꯆꯪꯁꯤꯟꯕꯤꯔꯣꯀꯣ꯫ ꯃꯌꯥꯝ ꯑꯗꯨꯅ ꯁꯤꯌꯔ ꯈꯔ ꯊꯨꯅ ꯇꯧꯁꯟꯕꯤꯔꯣ꯫ ꯃꯣꯏ ꯚꯤꯗꯤꯑꯣꯗꯣ ꯇꯣꯛꯑꯣ ꯌꯥꯔꯦ꯫ ꯃꯣꯏ ꯚꯤꯗꯤꯑꯣꯗꯣ ꯇꯣꯛꯑꯣ꯫ ꯀꯩꯅꯣ?